Hello guys, welcome back again ꯃꯌꯥꯝ ꯑꯃꯨꯛ ꯍꯟꯅ ꯇꯔꯥꯝꯅ꯫ ꯁꯔꯤ ꯀꯩꯅꯣꯅꯤ, ꯁꯤꯗꯒꯤꯗꯤ ꯚꯤꯗꯤꯑꯣꯁꯤ ꯔꯤꯒꯨꯂꯔ ꯑꯣꯏꯅ ꯃꯦꯟꯇꯦꯟ ꯇꯧꯔꯒ ꯃꯌꯥꯝꯒꯤ ꯑꯄꯥꯝꯕ ꯊꯨꯡꯅꯕ ꯍꯣꯠꯅꯖꯔꯛꯀꯦ꯫ ꯐꯔꯦ, ꯑꯗꯨꯗꯤ ꯉꯁꯤꯒꯤ ꯚꯤꯗꯤꯑꯣꯒꯤ ꯍꯧꯅꯕꯒꯤ ꯃꯇꯨꯡ ꯏꯟꯅ ꯀꯩꯅꯣꯔꯣꯝꯗ, ꯅꯣꯂꯦꯖ ꯔꯣꯝꯗ ꯍꯥꯟꯅ ꯄꯥꯏꯈꯠꯆꯒꯦ꯫ ꯀꯩꯅꯣ ꯍꯥꯏꯀꯥꯟꯗ, ꯑꯩꯈꯣꯏꯒꯤ ꯅꯨꯡꯁꯤꯅꯕꯒꯤ ꯂꯝꯗꯅꯤ ꯀꯣ꯫ ꯅꯨꯡꯁꯤꯅꯕꯒꯤ ꯍꯥꯏꯔꯗꯤ ꯃꯤ ꯊꯨꯡꯅꯕ ꯑꯃꯁꯨꯡ ꯀꯥꯏꯅꯕ ꯍꯥꯏꯕ ꯋꯥꯔꯗ ꯑꯅꯤ ꯌꯥꯎꯔꯤ꯫ ꯏꯪꯂꯤꯁꯇ ꯁꯦꯄꯔꯦꯠ ꯑꯃꯁꯨꯡ ꯇꯨꯒꯦꯗꯔ, ꯅꯠꯇ꯭ꯔꯥ? ꯂꯩꯃꯤꯟꯅꯕ, ꯍꯤꯡꯃꯤꯟꯅꯕ, ꯅꯠꯇ꯭ꯔꯥ? ꯃꯁꯤꯗ ꯃꯅꯨꯡ ꯃꯅꯨꯡ ꯆꯪꯁꯤꯜꯂꯨꯀꯥꯟꯗ, ꯈꯤꯇꯪ ꯂꯣꯖꯤꯛ ꯑꯃ ꯁꯥꯟꯅꯔꯨꯀꯥꯟꯗ, ꯎꯜꯇꯥ ꯆꯠꯅꯕꯒꯤ ꯐꯤꯕꯝ ꯌꯥꯎꯔꯝꯕ ꯍꯥꯏꯇꯥꯔꯦ꯫ ꯌꯦꯡꯁꯤ꯫ ꯇꯨꯒꯦꯗꯔ ꯍꯥꯏꯕ ꯋꯥꯔꯗꯁꯤ ꯁꯤꯂꯦꯕꯜ ꯑꯍꯨꯝꯅ ꯁꯥꯏꯀꯣ꯫ ꯇꯨꯒꯦꯗꯔ, ꯁꯤꯂꯦꯕꯜ ꯀꯣ꯫ ꯃꯁꯤꯒꯤ ꯇꯥꯡꯀꯛ ꯑꯍꯨꯝꯁꯤꯗ ꯑꯗꯣꯝ ꯑꯗꯣꯝꯒꯤ ꯆꯤꯝꯕꯥꯜꯗꯣ ꯀ꯭ꯂꯆ ꯇꯧꯕꯤꯕ꯭ꯔꯥ ꯌꯦꯡꯉꯨ, ꯍꯥꯏꯗꯤ ꯅꯞꯁꯟꯅꯕꯤꯕ꯭ꯔꯥ ꯌꯦꯡꯉꯨ꯫ ꯊꯦꯡꯅꯔꯝꯃꯣꯏ꯫ ꯄꯨꯟꯗꯕꯅꯤꯀꯣ꯫ ꯄꯦꯔꯦꯡ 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 ꯉꯥꯡꯉꯤꯕ ꯃꯔꯨ ꯑꯣꯏꯕ ꯆꯤꯝꯕꯥꯜ ꯑꯅꯤꯁꯦ ꯄꯨꯜꯂꯨ ꯌꯥꯗꯕꯅꯤ ꯇꯨꯒꯦꯗꯔ ꯍꯥꯏꯕ ꯋꯥꯔꯗꯁꯤꯗ꯫ ꯕꯠ ꯁꯦꯄꯔꯦꯠꯇ ꯂꯥꯛꯁꯤ꯫ ꯁꯦꯄꯔꯦꯠ꯫ ꯑꯃꯨꯛꯇꯪꯗꯤ ꯄꯨꯜꯂꯝꯒꯅꯤ꯫ ꯁꯨꯝ ꯁꯥꯟꯅꯁꯦ ꯍꯥꯏꯕꯒꯤ ꯋꯥꯅꯤ꯫ ꯀꯔꯤꯅꯣ? ꯇꯝꯕ ꯉꯝꯗꯦ ꯍꯥꯏꯕꯅꯤ꯫ Your love ꯀꯣ, do not hope too much. ꯊꯨꯡꯅꯅꯤ ꯍꯥꯏꯕꯒꯤ ꯑꯁꯥꯁꯤ ꯌꯥꯝ ꯀꯟꯅ ꯁꯥꯒꯠꯇꯕ ꯐꯩꯀꯣ꯫ ꯊꯨꯡꯅꯕꯁꯨ ꯑꯣꯏꯕꯤꯌꯨꯀꯣ꯫ ꯕꯠ ꯁꯤꯃꯇꯪ ꯊꯝꯖꯒꯦ ꯇꯧꯕꯅꯤ꯫ ꯃꯌꯥꯝꯒꯤ ꯃꯣꯠꯅꯤ, ꯑꯩꯒꯤ ꯃꯣꯠꯁꯨ ꯌꯥꯅꯤꯡꯉꯦ ꯊꯝꯖꯕꯒꯤ ꯋꯥꯅꯤ꯫ ꯃꯌꯥꯝꯒꯤ ꯃꯣꯠꯁꯨ ꯌꯥꯅꯤꯡ ꯌꯥꯅꯤꯡꯗꯦ ꯑꯗꯨꯝ ꯊꯝꯕꯤꯔꯝꯃꯨ, ꯀꯩꯁꯨ ꯀꯥꯏꯗꯦ꯫ ꯐꯔꯦ, ꯑꯗꯨꯗꯤ ꯏꯟꯇꯔꯇꯦꯟꯃꯦꯟ ꯄ꯭ꯔꯣꯒ꯭ꯔꯥꯝ ꯂꯣꯝ ꯆꯪꯁꯤꯟꯁꯤ꯫ ꯃꯤꯝꯁ ꯄꯥꯏꯈꯠꯆꯒꯦ꯫ ꯃꯤꯝꯁꯀꯤ ꯑꯍꯥꯟꯕ ꯌꯦꯡꯃꯤꯟꯅꯁꯤ꯫ ꯑꯩꯈꯣꯏꯅ ꯍꯧꯖꯤꯛ ꯃꯇꯝꯁꯤꯗ ꯃꯥꯡꯈꯤꯅꯤꯗꯅ ꯑꯩꯈꯣꯏꯒꯤ ꯆꯦꯛꯁꯤꯟꯒꯗꯕꯁꯦ ꯃꯧꯒ ꯒꯥꯔꯤꯒ꯫ ꯌꯥꯝ ꯃꯥꯡꯅꯔꯦ ꯍꯥꯏꯔꯤꯕ꯫ ꯃꯧꯒꯤꯁꯤ ꯁꯦꯀꯦꯟꯗ ꯂꯥꯛꯁꯤ꯫ ꯑꯩꯈꯣꯏ ꯍꯧꯖꯤꯛꯀꯣ ꯕꯖꯥꯔꯗ ꯑꯣꯏꯔꯣ, ꯅꯨꯄꯤ ꯐꯖꯕ ꯂꯥꯛꯀꯦꯔꯥ, ꯃꯃꯥꯡꯒꯤ ꯂꯣꯟꯕꯁꯤꯃꯗꯤ ꯄꯥꯛꯊꯔꯒꯀꯣ, ꯏꯀꯥꯏꯕꯤꯗꯦ ꯍꯥꯏꯔꯤ꯫ ꯑꯗꯣꯝ ꯑꯗꯣꯝꯁꯨ ꯏꯀꯥꯏꯕ ꯊꯥꯗꯣꯛꯄꯤꯀꯣ꯫ ꯃꯤꯑꯣꯏꯕꯁꯤ ꯗꯁꯥ ꯇꯥꯔ ꯈꯛꯇꯗ ꯆꯦꯛꯁꯤꯟꯕ ꯑꯣꯏꯅ ꯇꯧꯕꯅꯤꯀꯣ꯫ ꯍꯨꯔꯥꯟ ꯆꯪꯉꯝꯃꯒ ꯃꯥꯡꯒꯣꯟꯗ ꯐꯃꯨꯡ ꯊꯥꯔ ꯍꯤꯞꯄ ꯑꯩꯈꯣꯏ ꯀꯩꯅꯣꯅꯤ ꯀꯣ, ꯇꯧꯅꯔꯤꯁꯤꯕꯣꯕ꯫ ꯑꯗꯨꯒ ꯑꯃꯨꯛ ꯃꯧꯒꯤ ꯃꯇꯥꯡ ꯂꯥꯛꯁꯤ꯫ ꯍꯣꯏ, ꯑꯩꯈꯣꯏꯗꯤ ꯌꯨꯝꯕꯥꯟ ꯄꯨꯟꯁꯤꯗ ꯈꯣꯡꯗꯥꯗ꯭ꯔꯤꯕꯅꯤꯅ ꯃꯧꯒꯤ ꯃꯥꯡꯕꯒꯤ ꯗꯁꯥꯁꯤꯃꯗꯤ ꯐꯪꯗ꯭ꯔꯤ꯫ ꯐꯪꯗꯕꯁꯨ ꯑꯣꯏꯖꯒꯦ, ꯃꯌꯥꯝꯁꯨ ꯐꯪꯗꯕ ꯑꯣꯏꯕꯤꯌꯨ ꯀꯣ꯫ ꯑꯗꯨꯒ ꯀꯣ, ꯁꯤꯗꯤ ꯁꯦꯟꯅ ꯌꯥꯔꯣꯏꯍꯦ, ꯃꯧ ꯃꯥꯡꯉꯗꯤ ꯁꯦꯟꯅ ꯌꯥꯔꯣꯏꯀꯣ꯫ ꯃꯊꯪꯁꯤ, I listened to a French song till I cry. ꯀꯞꯄꯤꯀꯣ, ꯀꯞꯄꯤ꯫ ꯐ꯭ꯔꯦꯟꯆ ꯁꯣꯡ ꯇꯥꯔ ꯀꯞꯄꯤ꯫ ꯂꯦꯇꯔ, ꯑꯗꯨꯒꯤ ꯃꯇꯨꯡ ꯀꯩꯗꯧꯔꯦ? I was, ꯃꯥ ꯈꯪꯉꯛꯑꯦꯀꯣ, informed that the song was about agriculture. ꯇꯥꯔꯤꯕ ꯏꯁꯩ ꯃꯌꯦꯛꯇꯨ ꯊꯤꯔꯨ, ꯇ꯭ꯔꯥꯟꯁꯂꯦꯠ ꯇꯧꯔꯀꯥꯟꯗꯗꯤ ꯑꯦꯒ꯭ꯔꯤꯀꯜꯆꯔꯒꯤ ꯋꯥꯔꯤ ꯑꯣꯏꯔꯝꯕꯩ ꯋꯥꯅꯤꯗ ꯀꯣ, ꯔꯤꯚꯣꯂꯨꯁꯟꯒꯤ꯫ ꯑꯗꯨꯒ ꯈꯪꯗ꯭ꯔꯤꯉꯩꯗꯗꯤ ꯀꯩꯗꯧꯕ? ꯃꯔꯣꯟ ꯈꯪꯗꯕꯅꯤꯅ ꯏꯁꯩꯒꯤ ꯔꯤꯗꯝꯗꯨꯗ ꯐꯖꯩꯌꯦꯅ꯫ ꯃꯁꯤꯗ ꯃꯤꯑꯣꯏꯕꯁꯦꯀꯣ, ꯏꯁꯩꯒꯤ ꯃꯒꯨꯟꯁꯦ ꯕꯦꯔꯥꯅꯤ꯫ ꯃꯌꯦꯛ ꯈꯪꯗ꯭ꯔꯒꯁꯨꯀꯣ, ꯃꯗꯨꯒꯤ ꯔꯤꯗꯝ, ꯔꯥꯒ ꯇ꯭ꯌꯨꯟꯗꯨꯗꯀꯣ ꯀꯞꯄ ꯉꯝꯃꯤꯕꯅꯤ꯫ ꯀꯞꯀꯅꯤ꯫ ꯃꯊꯪꯁꯤ, ꯏꯋꯥꯅꯤ ꯀꯥꯏꯅ ꯌꯨ ꯊꯛꯀꯅꯨ ꯍꯥꯏꯗꯅ ꯆꯩꯗꯧꯕ ꯇꯜꯂꯤ꯫ ꯏꯁ, ꯌꯨ ꯊꯛꯄ ꯅꯨꯃꯤꯠ ꯅꯨꯃꯤꯠꯇꯅ ꯍꯦꯟꯅ ꯂꯨꯅ ꯂꯨꯅ ꯇꯧꯁꯤꯜꯂꯛꯑꯦ ꯍꯥꯏꯔꯤꯕ꯫ ꯂꯨꯅ ꯇꯧꯕꯗꯣ ꯀꯔꯝꯕ ꯃꯑꯣꯡꯒꯤ ꯈꯨꯇꯧꯅꯣ? ꯍꯥ? ꯀꯩꯅꯣꯅꯤ, ꯆꯥꯟꯅꯕ ꯑꯃ ꯂꯩ, ꯂꯤꯂꯥ ꯑꯃ ꯂꯩꯗꯥꯏꯅꯦ, ꯑꯩꯈꯣꯏꯒꯤ ꯑꯔꯨꯟꯗ ꯃꯥꯒꯤ ꯂꯣꯏꯅꯕꯤꯅ ꯍꯥꯏꯕꯗꯣ, "ꯑꯩꯒꯤ ꯍꯧꯖꯤꯛꯀꯤ ꯑꯉꯥꯡꯁꯤꯡꯁꯦ ꯃꯥꯅ ꯌꯨ ꯉꯥꯎꯕ ꯅꯨꯃꯤꯠ ꯉꯥꯛꯇꯗ ꯄꯣꯛꯈꯤꯕꯅꯦ" ꯑꯗꯣ ꯀꯣ꯫ ꯍꯥꯏ, ꯌꯥꯝ ꯔꯣꯃꯥꯟꯇꯤꯛ ꯑꯣꯏꯕꯅꯤꯀꯣ ꯅꯨꯄꯥꯅ ꯌꯨ ꯉꯥꯎꯕꯁꯨ꯫ ꯃꯈꯜ ꯃꯈꯜ ꯅꯨꯄꯥ ꯌꯥꯝ ꯂꯩꯕꯅꯤ꯫ ꯁꯤꯒꯨꯝꯕ ꯊꯦꯡꯅꯕ ꯑꯣꯏꯌꯨꯀꯣ, ꯑꯣꯏꯌꯨ꯫ ꯃꯊꯪꯁꯤ, ꯃꯤꯑꯣꯏꯕ ꯑꯃ ꯑꯣꯏꯔꯒ ꯑꯗꯨꯛ ꯄꯨꯛꯆꯦꯜ ꯄꯤꯛꯄ꯫ ꯌꯦꯡꯁꯤ, ꯃꯤ ꯑꯅꯤꯗ ꯀꯧꯒꯗꯕ, ꯀꯧꯕ ꯌꯥꯕ ꯃꯤꯡꯗꯨꯕꯨ ꯅꯇꯣꯝꯗꯒꯤ ꯑꯣꯏꯕ ꯒꯤꯇꯥ ꯔꯥꯅꯤ꯫ ꯒꯤꯇꯥ ꯑꯦꯟ ꯔꯥꯅꯤ ꯀꯣ, ꯌꯥꯝ ꯂꯩ꯫ ꯕꯨꯙ ꯆꯟꯗ꯭ꯔꯒꯨꯝꯕ, ꯕꯨꯙꯁꯨ ꯀꯧꯕ ꯌꯥꯏ, ꯑꯃꯗ ꯆꯟꯗ꯭ꯔ꯫ ꯀꯩꯅꯣ ꯄꯨꯟ ꯀꯧꯁꯤꯜꯂꯤꯗꯨꯕꯣ? ꯏꯕ, ꯍꯣꯝꯋꯥꯔꯛ ꯏꯕꯗ ꯃꯤꯡ ꯊꯥꯕ ꯇꯟꯅꯕ ꯊꯕꯛ꯫ ꯑꯗꯒꯤ ꯀꯔꯤ ꯅꯨꯄꯤ ꯁꯟꯙ꯭ꯌꯥ ꯔꯥꯅꯤꯒꯨꯝꯕ, ꯍꯥ? ꯁꯟꯙ꯭ꯌꯥ ꯍꯥꯏꯁꯦ ꯑꯇꯣꯞꯄ ꯀꯧ ꯌꯥꯏ, ꯔꯥꯅꯤ ꯇꯧꯅ ꯄꯨꯟꯕꯨ ꯂꯧ ꯇꯧꯁꯟꯒꯅꯨꯀꯣ꯫ ꯃꯊꯪ ꯐꯦꯛ ꯑꯝꯇꯪ ꯊꯝꯖꯒꯦ, ꯍ꯭ꯌꯨꯃꯦꯟ ꯀꯣ꯫ ꯐꯦꯛ꯫ ꯏꯁꯧꯁꯦ ꯂꯥꯡꯉꯨꯔꯣꯗꯅ ꯀꯣ, ꯑꯌꯥꯕ ꯄꯤꯔꯛꯑꯕꯒ ꯊꯥꯗꯔꯕꯅꯦ ꯅꯨꯄꯤꯁꯤꯡꯁꯤꯗ꯫ ꯌꯦꯡꯁꯤ, ꯏꯁꯧ ꯂꯥꯡꯉ ꯂꯥꯡꯉꯒ ꯁꯨꯕ ꯊꯕꯛꯁꯨ ꯌꯥꯝ ꯊꯨꯕꯅꯤ, ꯁꯤꯠꯁꯨ ꯅꯥꯟꯕꯅꯤ, ꯈꯥꯝꯃꯨꯅꯨ, ꯊꯦꯝꯃꯨꯅꯨ, ꯂꯥꯡꯖꯁꯅꯨ꯫ ꯇꯥꯔꯨꯅꯨꯀꯣ, ꯅꯨꯄꯥ ꯑꯣꯏꯕꯁꯤꯡ ꯑꯣꯔ ꯃꯅꯦꯝ ꯃꯀꯨꯁꯤꯡ ꯑꯣꯔ ꯃꯧꯁꯤꯡ, ꯃꯅꯦꯝꯅ ꯂꯥꯡ ꯇꯥꯔꯒꯗꯤ ꯅꯠꯇ꯭ꯔꯥ? ꯂꯥꯡꯉꯨꯅꯨ, ꯇꯥꯔꯨꯅꯨ, ꯏꯁꯧ ꯀꯣ꯫ ꯃꯄꯣꯛꯇ ꯇꯝꯃꯛꯑꯕꯅꯤ꯫ ꯃꯥꯏꯕ ꯄꯥꯟꯖꯤ ꯌꯦꯡꯉꯒꯁꯨ ꯀꯛꯄ ꯌꯥꯔꯣꯏꯗꯕ ꯁꯤꯁꯦ ꯀꯣ, ꯂꯥꯡꯖꯔꯁꯅꯨ ꯀꯣ꯫ ꯂꯥꯡ ꯂꯥꯡ ꯏꯁꯧ ꯑꯗꯨꯝ ꯇꯧꯕꯅꯤ, ꯊꯕꯛꯁꯨ ꯑꯗꯨꯝ ꯇꯧꯕꯅꯤꯀꯣ꯫ ꯇꯧꯍꯜꯂꯣ ꯍꯥꯏꯔꯤꯅꯦ ꯃꯤ꯫ ꯄꯪꯒꯅꯨ ꯃꯤ꯫ ꯑꯗꯨ ꯈꯨꯝꯃꯨꯕ ꯅꯪꯅꯤ ꯄꯪꯗꯣꯔꯤꯁꯦ꯫ ꯂꯥꯡꯖꯁꯅꯨ ꯍꯥꯏꯔꯤꯕ꯫ ꯃꯊꯪ ꯈꯃꯜ ꯆꯥꯎꯕ ꯅꯨꯄꯤꯒꯤ ꯌꯦꯡꯃꯤꯟꯅꯁꯤ꯫ ꯋꯦꯗꯔꯅꯒ ꯃꯔꯣꯜ ꯑꯃ꯫ ꯅꯨꯄꯥꯁꯤꯅ ꯍꯥꯏꯔꯤ, ꯕꯣꯜ ꯁꯥꯟꯅꯕꯗꯤ ꯀꯧꯊꯣꯛꯏ ꯃꯥ ꯅꯨꯄꯤꯁꯤꯅ꯫ "What's wrong, baby?" ꯅꯨꯄꯥꯁꯤꯅ꯫ ꯅꯨꯄꯤꯁꯤꯅ ꯑꯃꯨꯛ ꯍꯥꯏꯔꯛꯏ, "I miss you." ꯃꯇꯥꯡꯁꯤꯗ, "Tell the referee to give you red card." Red card ꯄꯤꯍꯜꯂꯨ ꯍꯥꯏꯔꯤꯌꯦ꯫ ꯀꯗꯥꯏꯗ ꯄꯨꯒꯦ ꯍꯥꯏꯕꯅꯣ? ꯅꯪꯅ ꯃꯤꯁ ꯇꯧꯔꯤꯕ ꯅꯨꯄꯥꯗꯨ ꯔꯦꯗ ꯀꯥꯔꯗ ꯄꯤꯖꯔ ꯀꯗꯥꯏ ꯄꯨꯒꯦ ꯍꯥꯏꯕꯅꯣ? ꯇꯧꯅꯨꯀꯣ꯫ ꯉꯥꯅꯨ ꯄꯤꯖꯗꯣꯔꯤꯕ꯭ꯔꯥ? ꯇꯧꯅꯨ, ꯇꯧꯅꯨ, ꯇꯧꯅꯨꯀꯣ꯫ ꯋꯥꯖꯥꯎ ꯌꯥꯎꯗꯕꯁꯨ ꯅꯨꯡꯉꯥꯏ ꯄꯣꯟꯇꯦ꯫ ꯄꯨꯟꯁꯤ ꯑꯃ ꯍꯤꯡꯉꯗꯤ ꯋꯥꯖꯥꯎ ꯈꯔ ꯁꯨꯒꯗꯕꯅꯤꯀꯣ꯫ ꯇꯨꯄꯛ ꯇꯨꯄꯥꯏ ꯆꯦꯟꯗꯅ ꯃꯤꯒ ꯉꯥꯡꯕ ꯁꯨꯝ ꯇꯥ ꯂꯩꯔꯗꯅ ꯋꯥꯖꯥꯎ ꯁꯨꯒꯗꯕꯅꯤꯍꯦ꯫ ꯌꯦꯡꯁꯤ꯫ ꯑꯊꯤꯕ ꯅꯣꯏꯗ ꯅꯠꯇꯦ, ꯐꯖꯕ ꯑꯩꯈꯣꯏꯁꯨ ꯊꯃꯣꯏ ꯀꯥꯏ꯫ ꯀꯔꯤꯗꯕꯨ ꯈꯦꯠꯅꯔꯤꯕ ꯐꯖꯕ ꯑꯃꯁꯨꯡ ꯑꯊꯤꯕꯒꯤ ꯊꯃꯣꯏ? ꯈꯦꯠꯅꯗꯦꯀꯣ꯫ ꯃꯊꯪꯁꯤ꯫ ꯃꯧꯒꯤ ꯃꯇꯝꯁꯤꯗ ꯂꯩꯁꯥꯕꯤ ꯑꯩꯈꯣꯏꯅ ꯀꯔꯤ ꯇꯧꯔꯨꯅꯤ? ꯃꯊꯥ ꯁꯥꯕꯁꯦ ꯁꯥꯔꯕꯖꯥꯠꯅꯤꯀꯣ꯫ ꯇꯥꯟ ꯆꯥꯗ꯭ꯔꯗꯤ ꯅꯣꯏ ꯅꯨꯡꯁꯤꯅꯔꯤꯕ ꯅꯨꯄꯥꯗꯨꯒꯤ ꯑꯇꯣꯝꯕꯤ ꯑꯣꯏꯗꯣꯔꯤꯕꯅꯤ꯫ ꯑꯗꯨꯁꯨ ꯀꯔꯝꯅ? ꯅꯪꯒꯤ ꯑꯣꯏꯗꯣꯔꯤꯕ ꯃꯊꯛꯀꯤ ꯑꯍꯜꯗꯨꯅ ꯑꯇꯣꯞꯄ ꯀꯅꯥꯅꯣꯝꯒꯤ ꯃꯧ꯫ ꯃꯧꯅ ꯂꯣꯏꯔꯒ ꯂꯩꯁꯥꯕꯤ ꯑꯁꯦꯡꯕꯤ ꯅꯪꯅ ꯑꯇꯣꯝꯕꯤ ꯑꯣꯏꯗꯣꯔꯤꯕꯅꯤꯀꯣ꯫ ꯆꯦꯛꯁꯤꯜꯂꯨ ꯍꯥꯏꯁꯤꯅꯤ꯫ ꯐꯔꯦ ꯒꯥꯏꯁ, ꯑꯗꯨꯗꯤ ꯃꯇꯥꯡꯁꯤꯗ ꯃꯤꯝꯁ ꯇꯦꯟꯁꯤꯟꯖꯒꯦ꯫ ꯃꯈꯥ ꯇꯥꯕ ꯚꯤꯗꯤꯑꯣ ꯃꯔꯥꯡ ꯀꯥꯏꯅ ꯂꯩꯖꯩ꯫ ꯂꯣꯏ ꯐꯥꯎꯗ ꯃꯤꯡ ꯇꯥꯃꯤꯟꯅꯁꯤ꯫ ꯂꯥꯟꯊꯣꯛꯆꯔꯒꯦ꯫ ꯍꯧꯅꯕ ꯇꯧꯁꯤ꯫ ꯀꯔꯤꯅꯣ ꯇꯧꯔꯤꯁꯤꯕꯣ? ꯍꯧꯗꯣꯡꯅ ꯃꯆꯥ ꯅꯨꯡꯁꯤꯃꯟꯅ ꯆꯥꯊꯣꯛꯑꯦꯗꯣ ꯇꯧꯗꯣꯔꯤ ꯇꯧꯔꯤꯁꯤꯕꯣ? ꯅꯪꯒꯤꯁ ꯅꯣꯏ ꯑꯣꯖꯥꯅ ꯅꯣꯏ ꯕꯥꯒꯤ ꯀꯩ ꯄꯨꯔꯛꯑꯣ ꯍꯥꯏꯕ ꯁ꯭ꯀꯨꯜꯗ? ꯑꯗꯥ ꯃꯣꯔꯥꯀꯥ꯫ ꯀꯩꯕ? ꯑꯗꯥ ꯃꯣꯔꯥꯀꯥ꯫ ꯀꯩꯅꯣ ꯑꯗꯨꯕꯣ? ꯑꯗꯥ ꯃꯣꯔꯥꯀꯥ꯫ ꯑꯙꯥꯔ ꯀꯥꯔꯗ ꯍꯥꯏꯕꯅꯤ꯫ ꯅꯠꯇꯦ, ꯑꯗꯥ ꯃꯣꯔꯥꯀꯥ꯫ ꯈꯪꯉꯤ꯫ ꯑꯉꯥꯡꯁꯤꯅ, "ꯑꯩꯒꯤ ꯕꯕꯥ ꯀꯅꯥꯅꯣ?" ꯐꯥꯒꯤ ꯇꯧꯕꯅꯤꯀꯣ꯫ ꯐꯥꯒꯤ ꯅꯠꯇꯦ, ꯀꯩꯅꯣꯅꯤ꯫ ꯑꯗꯥ ꯍꯥꯏꯔꯤꯁꯤ ꯀꯩꯅꯣ? ꯑꯙꯥꯔ꯫ ꯑꯙꯥꯔ ꯍꯥꯏꯔꯦꯅ ꯈꯜꯂꯣꯅꯦ꯫ ꯁꯤ ꯁꯣꯏꯗꯣꯏꯁꯤ ꯀꯩꯅꯣ? ꯑ ꯍꯥꯏꯔꯤꯕ, ꯙꯥꯔ ꯍꯥꯏꯔꯤꯕ ꯁꯤꯂꯦꯕꯜ ꯑꯅꯤꯁꯤ ꯁꯣꯏꯗꯧꯅꯤ꯫ ꯃꯥ ꯃꯣꯔꯥ ꯍꯥꯏꯕꯁꯨ ꯍꯥꯞꯆꯤꯜꯂꯤꯌꯦ꯫ ꯑꯣꯏꯗꯅꯗꯤ ꯍꯥꯏꯔꯣꯏ ꯑꯉꯥꯡꯁꯤꯅꯀꯣ꯫ ꯑꯦ, ꯍꯧꯖꯤꯛꯀꯥꯟ ꯑꯉꯥꯡ ꯂꯣꯏ ꯈꯪꯕꯅꯤ ꯀꯣ꯫ ꯑꯗꯨꯕꯨ ꯀꯩꯁꯨ ꯀꯥꯏꯗꯦ꯫ ꯃꯄꯥ ꯑꯣꯏꯔꯤꯕꯗꯨꯅ ꯑꯙꯥ ꯃꯣꯔꯥ ꯑꯣꯏꯔꯒꯁꯨ ꯆꯥꯎꯊꯣꯛꯄꯤꯌꯨꯀꯣ꯫ ꯃꯗꯨꯒꯤ ꯃꯔꯝ ꯍꯥꯏꯖꯔꯛꯀꯦ, ꯌꯦꯡꯃꯤꯟꯅꯈꯤꯁꯤ꯫ ꯌꯦꯡꯕ꯭ꯔꯥ? ꯅꯣꯏ ꯎꯔꯤꯄꯣꯛꯁꯦ ꯂꯋꯥꯏꯅꯦꯕꯀꯣ꯫ ꯑꯗꯨ ꯍꯥꯏꯔꯛꯀꯅꯨ ꯍꯥꯏꯕ꯫ ꯑꯗꯨ ꯍꯥꯏꯔꯛꯀꯅꯨ ꯍꯥꯏꯕ꯫ ꯑꯗꯨ ꯍꯥꯏꯔꯛꯀꯅꯣꯕ꯫ ꯁ꯭ꯋꯥꯏꯗ ꯊꯝꯖꯒꯦ ꯀꯣ꯫ ꯌꯦꯡꯉꯣ, ꯑꯉꯥꯡꯁꯤꯒꯤꯅ ꯑꯦꯛꯖꯥꯝꯄꯜ ꯑꯣꯏꯔꯒ ꯊꯝꯖꯒꯦ꯫ ꯈꯪ ꯍꯩꯔꯦ ꯂꯩꯔꯤꯕ ꯁ꯭ꯀꯣꯂꯔꯁꯤꯡ, ꯑꯗꯒꯤ ꯅꯨꯃꯤꯠ ꯊꯥ ꯎꯕ ꯍꯥꯜꯂꯕꯅꯤ, ꯋꯥꯖꯥꯎ ꯁꯨꯗꯅ ꯃꯁꯤꯗ, ꯍꯥ? ꯑꯍꯜ ꯅꯣꯏꯒꯤ ꯃꯊꯤꯅ ꯀꯩꯅꯣ ꯃꯦꯜꯂꯦ ꯑꯗꯣ, ꯑꯉꯥꯡꯒꯤꯅꯁꯨ ꯃꯦꯟꯕ ꯌꯥꯔꯕ ꯃꯇꯝ ꯑꯣꯏꯔꯕꯅꯤ꯫ ꯃꯤꯀꯞ ꯊꯣꯛꯑꯣꯀꯣ, ꯑꯍꯟ ꯁꯥ꯫ ꯀꯣ, ꯍꯥꯏꯅꯕ ꯂꯩꯗꯥꯏꯅꯦ, ꯑꯩꯈꯣꯏ ꯆꯥꯎꯈꯠꯄ ꯂꯝꯒ ꯍꯥꯏꯅꯔꯤꯕ ꯑꯩꯈꯣꯏ, ꯅꯠꯇ꯭ꯔꯣ? ꯋꯦꯁꯇꯔꯟ ꯂꯣꯝ, ꯃꯣꯏ, ꯑꯩꯈꯣꯏ ꯆꯠꯂꯨꯕ ꯅꯠꯇꯦ, ꯑꯗꯨꯝ ꯃꯨꯚꯤ ꯀꯩꯀꯩꯗ ꯌꯦꯡꯉꯨ, ꯁꯨꯝ ꯌꯦꯡꯉꯨ꯫ ꯑꯉꯥꯡ ꯃꯆꯥ ꯑꯃꯅꯁꯨ ꯃꯤꯁꯇꯔ ꯍꯥꯞꯄ ꯑꯣꯏꯔꯣ, ꯍꯥꯞꯇꯕ ꯑꯣꯏꯔꯣ, ꯃꯤꯡ ꯑꯃ ꯁꯦꯠꯂꯒ, ꯃꯁꯤꯗ ꯍꯥꯏꯔꯒ ꯃꯤꯡ ꯁꯦꯠꯀꯠꯂꯣ ꯍꯥꯏꯕ ꯅꯠꯇꯦ, ꯔꯦꯁꯄꯦꯛ ꯀꯥꯏꯌꯣ ꯍꯥꯏꯕ ꯅꯠꯇꯦꯀꯣ꯫ ꯑꯟꯗꯔꯁꯇꯦꯟ ꯇꯧꯃꯤꯟꯅꯁꯤ꯫ ꯀꯔꯤꯒꯤ? ꯃꯣꯏ ꯑꯉꯥꯡ ꯑꯃꯁꯨꯡ ꯑꯍꯟꯒꯤ ꯆꯍꯤ ꯂꯩꯔꯤꯕ ꯑꯅꯤꯒꯤ ꯒꯦꯞꯇꯨꯗ ꯀꯝꯄꯦꯔꯤꯖꯟ ꯌꯥꯅꯅꯕꯅꯤ ꯍꯥꯏꯖꯔꯤꯁꯦ꯫ ꯑꯩꯈꯣꯏꯗ ꯃꯤꯡ ꯀꯧ ꯍꯥꯏꯕ ꯅꯠꯇꯦ꯫ ꯇꯥꯗ, ꯈꯨꯔꯥ, ꯃꯥꯃ, ꯏꯌꯥꯝꯕ, ꯑꯗꯨꯗꯤ ꯀꯥꯏꯕꯤꯒꯅꯨ ꯀꯣ꯫ ꯑꯗꯨꯒ ꯑꯍꯜ ꯑꯣꯏꯕꯁꯤꯡꯅ ꯑꯩꯈꯣꯏꯒꯤ, "ꯑꯩ ꯅꯨꯃꯤꯠ ꯊꯥ ꯎꯕ ꯍꯜꯂꯕꯅꯤ, ꯅꯪ ꯀꯔꯤ ꯈꯪꯉꯤ? ꯅꯪ ꯈꯪꯉꯤ?" ꯅꯪ ꯅꯨꯃꯤꯠ ꯊꯥ ꯌꯦꯡ ꯆꯠꯂꯤꯉꯩꯗ ꯑꯉꯥꯡꯗꯨꯅ ꯃꯈꯥꯗ ꯀꯔꯤ ꯊꯣꯛꯏ ꯈꯪꯕ ꯍꯦꯜꯂꯕꯅꯤꯀꯣ꯫ ꯇꯧꯅꯨ꯫ ꯑꯗꯨꯅ ꯑꯉꯥꯡꯅ ꯉꯥꯡꯕꯁꯤꯡꯁꯤꯁꯨ ꯂꯧꯁꯟꯕ ꯌꯥꯕ ꯀꯔꯤ ꯌꯥꯎꯔꯤ? ꯀꯂꯦꯛ ꯇꯧꯕ꯫ ꯁꯤ ꯃꯇꯝ ꯑꯣꯏꯔꯕꯅꯤꯀꯣ꯫ ꯀꯣ? ꯑꯩꯁꯤꯕꯨ ꯂꯥꯏꯕꯛ ꯆꯣꯡꯕ ꯐꯪꯗꯅ ꯂꯣꯏꯈꯤ ꯇꯥꯔꯕ꯭ꯔꯥ? ꯈꯪꯒꯅꯤ ꯃꯊꯪ ꯆꯍꯤꯗꯒꯤꯗꯤ ꯐꯩꯖꯣꯝ ꯈꯔ ꯇꯧꯔꯒ, ꯄꯨꯡꯌꯥꯏ ꯈꯔ ꯇꯧꯔꯒ, ꯑꯗꯒꯤ ꯂꯦꯡꯌꯥꯟ ꯃꯔꯥꯡ ꯀꯥꯏꯅ ꯊꯝꯃꯒ ꯃꯐꯝ ꯈꯨꯗꯤꯡ ꯆꯠꯀꯅꯤ ꯂꯥꯏꯕꯛ ꯆꯣꯡꯕ꯫ ꯑꯦꯔꯥ ꯊꯣꯔꯥꯏ ꯃꯆꯥ꯫ ꯀꯔꯤꯅꯣ ꯍꯟꯗꯛꯅ ꯀꯩꯅꯣꯝꯁꯨ ꯅꯨꯡꯁꯤꯠ ꯅꯨꯡꯁꯥ, ꯅꯣꯡꯖꯨ ꯅꯨꯡꯊꯥ ꯑꯣꯏꯕꯁꯤꯅ ꯆꯠꯍꯧꯗ꯭ꯔꯕꯔꯥ? ꯃꯊꯪꯗꯤ ꯁꯣꯏꯗꯅ ꯂꯤꯈꯨꯜ ꯂꯤꯔꯛꯀꯅꯤꯀꯣ ꯑꯩꯅ꯫ ꯍꯥꯏꯕꯤꯗꯤ ꯍꯥꯏꯅꯤꯀꯣ꯫ ꯅꯠꯇ꯭ꯔꯒ ꯄꯦꯅꯥ ꯈꯣꯡꯕꯅ ꯐꯗꯣꯔꯤꯕ꯭ꯔꯥ? ꯖꯣꯅꯣꯁꯣꯟ ꯁꯥꯇ꯭ꯔꯅ ꯐꯤꯌꯦꯁꯇꯥ ꯊꯧꯕ꯫ ꯏꯉꯣ ꯅꯃꯣ꯫ ꯍꯣꯏ, ꯅꯃꯣ ꯀꯩꯅꯣ꯫ ꯇꯣꯀꯥꯎꯅꯤ ꯀꯁꯨꯕꯤ ꯃꯆꯟ꯫ ꯇꯣꯀꯥꯎꯅꯤ ꯀꯁꯨꯕꯤ ꯃꯆꯟ꯫ ꯑꯩꯈꯣꯏꯁꯨ ꯍꯩꯖꯗ꯭ꯔꯤ ꯃꯣꯏ ꯃꯈꯣꯡ ꯃꯔꯤ ꯄꯥꯟꯕ ꯒꯥꯏꯗꯣ ꯊꯧꯕ꯫ ꯒꯥꯏꯗꯦꯟꯁ ꯑꯝꯇꯗꯤ ꯄꯥꯝꯃꯤꯀꯣ꯫ ꯕ꯭ꯔꯗꯔꯒꯨꯝꯕ ꯌꯥꯝ ꯊꯨꯅ ꯍꯩꯅꯤ, ꯌꯥꯝ ꯊꯨꯅ ꯍꯩꯅꯤꯀꯣ꯫ ꯀꯤꯛꯁꯦ ꯀꯥꯎꯒꯅꯤ꯫ ꯏꯕꯣꯛ ꯄꯣꯛꯐꯝꯁꯦ ꯌꯦꯡꯒꯦ ꯇꯧꯕꯅꯤ꯫ ꯁꯤꯡꯖꯨ ꯕꯣꯔꯥ ꯑꯣꯏ ꯃꯥꯜꯂꯦ ꯏꯕꯣꯛꯀꯤꯁꯦ꯫ ꯑꯣ, ꯏꯕꯣꯛ, ꯃꯣꯃꯣꯗꯣ ꯄ꯭ꯂꯦꯠ ꯑꯝꯇ ꯌꯣꯝꯕꯤꯔꯛꯑꯣꯅꯦ꯫ ꯏꯅꯥꯎ ꯏꯕꯨꯡꯉꯣ, ꯃꯣꯃꯣ? ꯋꯥꯔꯦꯅꯦ꯫ ꯃꯐꯝꯗꯨ ꯁꯤꯡꯖꯨ ꯕꯣꯔꯥ ꯀꯥꯡꯍꯧ ꯌꯣꯟꯐꯝꯅꯤ ꯈꯪꯉꯤꯕ ꯅꯠꯇ꯭ꯔꯣ? ꯏꯃꯥꯒꯨꯝꯕ ꯏꯕꯣꯛꯀꯨꯝꯕ ꯑꯍꯟꯗꯨꯗ, "ꯃꯣꯃꯣ? ꯃꯣꯃꯣ?" ꯉꯥꯅꯨ ꯆꯥꯁꯦ꯫ ꯉꯥꯅꯨ ꯆꯥꯁꯦ꯫ ꯇꯧꯅꯨꯗ, ꯅꯣꯏ ꯍꯦꯟꯃꯩ꯫ ꯉꯥꯅꯨꯒꯤ ꯂꯥꯡꯊꯥꯛꯇ ꯑꯩꯈꯣꯏꯕꯨ ꯀꯔꯤꯅꯣ? ꯅꯨꯄꯥꯁꯤꯡꯁꯦ ꯇꯨꯝꯅ ꯃꯥꯡꯍꯜꯂꯒꯦ ꯁꯤꯔꯣ? ꯇꯧꯅꯨ, ꯇꯧꯅꯨꯀꯣ꯫ ꯑꯁ, ꯕ꯭ꯔꯗꯔꯁꯦ ꯈꯨꯠ ꯑꯝꯇꯪ ꯁꯣꯛꯅꯅꯤꯡꯉꯤ, ꯑꯃꯨꯛꯇꯪ ꯊꯦꯡꯅꯅꯤꯡꯉꯤ ꯀꯣ꯫ ꯌꯨꯝꯕꯥꯟ ꯄꯨꯟꯁꯤꯗ ꯈꯣꯡꯗꯥꯔꯛꯀꯗꯧꯔꯤꯕ ꯑꯩꯈꯣꯏꯗ ꯌꯥꯝ ꯂꯧꯁꯤꯡ ꯑꯣꯏꯒꯅꯤ꯫ ꯑꯃꯨꯛꯇꯪ ꯄꯥꯎ ꯐꯥꯎꯅꯁꯤ꯫ ꯐꯥꯒꯤ ꯅꯠꯇꯦ ꯀꯣ꯫ ꯅꯨꯄꯥ ꯃꯆꯥꯁꯤꯡ ꯑꯣꯔ ꯂꯥꯛꯀꯗꯕꯁꯤꯡ ꯑꯣꯔ ꯌꯨꯝ ꯀꯥꯏꯔꯒ ꯅꯨꯄꯤ ꯃꯋꯥ ꯂꯧꯗꯦ ꯀꯥꯏꯅ ꯄꯣꯠꯀ ꯊꯨꯒꯥꯏ ꯌꯥꯡꯈꯥꯏ ꯇꯧꯔꯤꯕꯁꯤꯡ, ꯀꯩꯅꯣꯝꯇ ꯍꯥꯏꯖꯒꯦ꯫ ꯈꯪ ꯍꯩꯕꯗꯒꯤ ꯅꯠꯆꯗꯦꯀꯣ꯫ ꯇꯥꯃꯤꯟꯅꯁꯤ꯫ ꯕꯥꯏꯑꯣꯂꯣꯖꯤꯀꯦꯜ ꯇꯥꯔꯝ ꯂꯣꯝꯗ ꯂꯥꯛꯁꯤꯀꯣ꯫ ꯅꯨꯄꯥ ꯑꯃꯁꯨꯡ ꯅꯨꯄꯤꯒꯤ ꯄꯥꯜꯂꯤꯕ ꯅꯝꯕꯔ ꯑꯣꯐ ꯃꯁꯜꯁꯤ ꯌꯥꯝꯅ ꯈꯦꯠꯅꯩ ꯅꯨꯄꯥꯒ ꯅꯨꯄꯤꯒ꯫ ꯅꯨꯄꯥꯅ ꯌꯥꯝ ꯍꯦꯜꯂꯤꯀꯣ꯫ ꯃꯁꯜ ꯌꯥꯝ ꯍꯦꯜꯂꯤꯕ ꯅꯪꯅ ꯁꯨꯅꯤꯡꯗꯗꯅ ꯇꯧꯔꯤꯕꯅꯤ ꯀꯣ꯫ ꯑꯗꯨꯒ ꯑꯁꯨꯕ ꯑꯣꯏꯔꯒꯁꯨ ꯀꯣꯛꯅ ꯁꯦꯟ ꯇꯥꯟꯕ ꯁꯣꯏ ꯆꯠꯄ ꯑꯣꯐꯤꯁ ꯀꯥꯕ ꯀꯥꯡꯕꯨꯁꯨ ꯀꯩꯗꯧꯏ? ꯍꯥ? ꯄꯩꯁꯥꯕꯨꯗꯤ ꯄꯨꯁꯜꯂꯦ ꯍꯥꯏꯔꯤꯕ, ꯖꯣꯝ ꯖꯣꯝ꯫ ꯍꯜꯂꯒ ꯌꯨꯝꯒꯤ ꯀꯨꯞꯅꯣꯝ ꯇꯧꯔꯤ꯫ ꯅꯣꯡꯉꯥꯟꯕ ꯀꯩꯗꯧ ꯂꯩꯒꯦ? ꯁꯦꯟ ꯇꯥꯟꯕ꯭ꯔꯣ? Do not use this word ꯀꯣ꯫ ꯀꯨꯞꯅꯣꯝ ꯑꯝꯇ ꯁꯨꯔ ꯌꯦꯡꯒꯦꯔꯣ? ꯃꯁꯜ ꯋꯥꯠꯂꯤꯕ ꯅꯨꯄꯤ ꯀꯥꯡꯂꯨꯞꯁꯤꯅ ꯁꯨꯔꯤꯕ ꯊꯕꯛ ꯀꯨꯞꯅꯣꯝꯁꯦ ꯃꯁꯜ ꯌꯥꯝ ꯌꯥꯎꯕ ꯅꯪ ꯁꯨꯒꯦꯔꯣ? No, you cannot. ꯉꯝꯃꯣꯏꯀꯣ, ꯐꯥꯒꯤ ꯅꯠꯇꯦ꯫ ꯁꯤꯒꯤ ꯃꯊꯛꯇ ꯀꯩꯗꯧꯅꯤ? ꯅꯥꯔꯛ ꯌꯦꯛꯂꯛꯑꯒ ꯀꯩꯗꯧꯔꯅꯤ? ꯃꯈ꯭ꯋꯥꯡ ꯅꯥꯏ ꯍꯥꯏꯔꯛꯀꯅꯤ꯫ ꯀꯅꯥ ꯁꯦꯟ ꯄꯨꯊꯣꯛꯀꯅꯤ? ꯅꯨꯄꯥ ꯅꯪꯅ ꯀꯣ꯫ ꯏꯀꯣꯅꯣꯃꯤꯀꯦꯜ ꯏꯁꯇ꯭ꯔꯛꯆꯔꯗꯨꯁꯨ ꯈꯤꯇꯪ ꯁꯥꯐꯅꯅꯕꯅꯤ ꯍꯥꯏꯔꯤꯁꯤꯀꯣ, ꯅꯠꯇ꯭ꯔꯣ? ꯐꯥꯒꯤ ꯅꯠꯇꯦ꯫ ꯉꯝꯗꯕ ꯀꯣ, ꯑꯔꯨꯝ ꯑꯌꯥꯡ ꯈꯔ ꯉꯝꯗꯕꯗꯨꯗꯤ ꯃꯇꯦꯡ ꯄꯥꯡꯁꯤꯟꯕ ꯀꯥꯏꯗꯦꯅ꯫ ꯌꯨꯝꯂꯣꯟꯅꯕ ꯀꯩꯔꯣꯜ ꯂꯩꯀꯥꯏ ꯉꯥꯡꯉꯛꯄꯗꯨꯗꯤ ꯇꯥꯔꯨꯅꯨ, ꯊꯨꯟꯗꯕꯨ ꯍꯥꯞꯄꯨꯅꯨ ꯍꯥꯏꯔꯤꯕ ꯀꯣ꯫ ꯅꯣꯏ ꯅꯨꯡꯁꯤ ꯆꯥꯟꯅꯅ ꯏꯃꯨꯡ ꯀꯥꯗ꯭ꯔꯦ ꯂꯣꯏꯔꯦ ꯀꯣ꯫ ꯃꯁꯝꯁꯤ ꯇꯣꯔꯣ ꯇꯣꯔꯣ꯫ ꯀꯩꯅꯣ ꯁꯨꯃꯥꯏꯅ ꯌꯨꯡꯅ ꯈꯤꯟꯁꯦ? ꯁꯨꯃꯥꯏꯅ꯫ ꯑꯦ, ꯃꯤꯅ ꯊꯋꯥꯏ ꯇꯥꯅ ꯁꯥꯟꯅꯅꯤꯡꯗꯅ ꯇꯧꯔꯤꯗꯨ ꯁꯨꯝ ꯍꯩꯄꯥ ꯑꯃꯨꯛ ꯁꯥꯔꯤ ꯇꯧꯒꯦꯗꯅ꯫ ꯐꯥꯒꯤ ꯅꯠꯇꯦ꯫ ꯃꯥꯔꯕꯜ ꯃꯁꯥꯟꯅꯁꯤ ꯃꯨꯠꯁꯜꯂꯛꯑꯕꯅꯤꯀꯣ꯫ ꯑꯩꯒꯤ ꯎꯆꯤ ꯀꯩꯀꯩ ꯀꯩꯅꯣ ꯀꯥꯞꯅꯅꯕ ꯃꯥꯔꯕꯜ ꯈꯔ ꯂꯩ, ꯁꯥꯟꯅꯃꯤꯟꯅꯁꯤ ꯂꯥꯛꯑꯣ꯫ ꯑꯁꯦꯡꯕꯅꯤ꯫ ꯑꯗꯨꯒ ꯍꯧꯖꯤꯛ ꯍꯧꯔꯛꯏꯕ ꯑꯉꯥꯡꯁꯤꯡꯁꯤ ꯐꯖꯅ ꯐꯨꯕ ꯌꯥꯔꯕꯅꯤꯀꯣ꯫ ꯑꯩꯈꯣꯏꯅ ꯄꯤꯛꯏꯉꯩ ꯁꯥꯟꯅꯔꯛꯄꯗꯒꯤ ꯈꯔ ꯍꯤꯁꯇꯣꯔꯤꯀꯦꯜ ꯑꯣꯏꯕ ꯑꯩꯈꯣꯏꯒꯤ ꯄ꯭ꯂꯦ, ꯀꯩꯅꯣ, ꯒꯦꯝꯁꯤꯡꯁꯤ ꯂꯣꯏꯅ ꯃꯨꯠꯁꯤꯜꯂꯛꯑꯕꯅꯤ꯫ ꯍꯧꯔꯛꯏꯕ ꯑꯉꯥꯡꯁꯤꯡꯁꯤ ꯐꯖꯅ ꯅꯞꯄ ꯌꯥꯔꯕꯅꯤ꯫ ꯃꯍꯥꯛ ꯀꯩꯅꯣ ꯉꯥꯛꯇꯅꯤ꯫ ꯐꯥꯒꯤ ꯇꯧꯅꯤ ꯃꯌꯥꯝ꯫ ꯁꯣꯏꯂ ꯁꯦꯝꯃꯤꯟꯅꯁꯤ꯫ ꯑꯁꯦꯡꯕꯗꯤ ꯑꯁꯦꯡꯕꯅꯤꯀꯣ꯫ ꯅꯣꯛꯁꯦꯟ ꯇꯧꯅꯤ, ꯏꯟꯇꯔꯇꯦꯟ ꯇꯧꯅꯤ ꯇꯧꯁꯤ꯫ ꯑꯗꯣ ꯇꯧꯕꯅꯤ꯫ ꯑꯗꯣ ꯀꯩꯅꯣꯅꯤ, ꯚꯤꯗꯤꯑꯣ ꯑꯃꯁꯨꯡ ꯃꯤꯝꯁꯀꯤ ꯃꯔꯛꯇ ꯑꯩꯅ ꯃꯌꯥꯝ ꯏꯟꯇꯔꯇꯦꯟ ꯇꯧꯅꯕ ꯍꯣꯠꯅꯖꯕ ꯃꯇꯝꯗ ꯄꯥꯟꯕ ꯌꯥꯎꯕꯤꯔꯒꯁꯨ ꯀꯩꯁꯨ ꯀꯥꯏꯗꯦ꯫ ꯐꯨꯕ ꯂꯥꯛꯄꯤꯌꯨ꯫ ꯍꯔꯥꯎ ꯍꯔꯥꯎ ꯅꯨꯡꯁꯤꯅꯅ ꯑꯗꯨꯝ ꯊꯦꯡꯅꯁꯤ ꯍꯥꯏꯖꯔꯤꯕ ꯀꯩꯅꯣꯅꯤ꯫ ꯃꯇꯥꯡꯁꯤꯗ ꯄꯨꯟꯅ ꯂꯣꯏꯁꯤꯟꯖꯔꯒꯦ꯫ ꯑꯗꯨꯒ ꯑꯩꯅ ꯚꯤꯗꯤꯑꯣ ꯈꯔ ꯊꯥꯒꯠꯄ ꯉꯝꯖꯗꯗꯅ ꯂꯦꯞꯆꯔꯨꯕꯗꯨ ꯃꯌꯥꯝ ꯉꯥꯛꯄꯤꯒꯅꯤ꯫ ꯃꯈꯥ ꯇꯥꯅ ꯔꯤꯒꯨꯂꯔ ꯑꯣꯏꯅ ꯃꯦꯟꯇꯦꯟ ꯇꯧꯔꯒ ꯃꯌꯥꯝꯒꯤ ꯑꯄꯥꯝꯕ ꯊꯨꯡꯅꯅꯕ ꯍꯣꯠꯅꯖꯔꯛꯀꯦ꯫ ꯃꯗꯨꯗ ꯃꯌꯥꯝꯒꯤ ꯁꯞꯄꯣꯔꯠ ꯄꯤꯕꯤꯔꯛꯄ ꯍꯥꯏꯕꯁꯤ ꯊꯝꯖꯒꯦ꯫ ꯉꯁꯤꯗꯤ ꯈꯦꯠꯅꯕ ꯌꯥꯊꯪ ꯅꯤꯖꯔꯤ꯫ See you again on next video.